ꯐ꯭ꯔꯦꯟ ꯃꯌꯥꯝ ꯑꯩ ꯉꯁꯤ ꯃꯌꯥꯝꯗ ꯚꯤꯗꯤꯑꯣ ꯑꯃ ꯁꯦꯌꯔ ꯇꯧꯖꯔꯤ ꯑꯩꯒꯤ ꯚꯤꯗꯤꯑꯣꯁꯦ ꯃꯅꯤꯄꯨꯔꯒꯤꯕꯨꯗꯤ ꯅꯠꯇꯦꯀꯣ ꯔꯥꯟꯆꯤꯗ ꯂꯩꯖꯕꯅꯦ ꯑꯗꯣ ꯑꯩꯒꯤ ꯂꯩꯐꯝꯁꯦ ꯔꯦꯟꯇ ꯂꯩꯖꯕꯅꯦ ꯑꯗꯣ ꯔꯦꯟꯠꯀꯤ ꯁꯨꯃꯥꯡꯁꯤꯗꯀꯣ ꯑꯩꯅ ꯒꯦꯠꯁꯨ ꯄꯥꯜꯂꯤꯅꯤ ꯒꯦꯠ ꯃꯅꯨꯡꯁꯤꯗ ꯁꯥꯏꯀꯜꯁꯦ ꯊꯝꯖꯕꯅꯦꯕ ꯑꯗꯣ ꯁꯥꯏꯀꯜꯁꯦ ꯑꯥꯗ ꯂꯩꯔꯤꯕ ꯑꯉꯥꯡ ꯑꯅꯤꯁꯤꯅꯅꯦ ꯂꯥꯛꯑꯒ ꯍꯨꯔꯥꯟꯈꯔꯦ ꯑꯗ ꯍꯥꯏꯗꯤ ꯌꯥꯝ ꯅꯨꯡꯉꯥꯏꯇꯕ ꯁꯥꯏꯀꯜꯁꯦ ꯑꯍꯟꯕꯅꯦꯕ ꯀꯨꯏꯗ꯭ꯔꯤꯕꯅꯦꯕꯀꯣ ꯂꯩꯕ ꯑꯗꯣ ꯃꯣꯏꯅꯤꯒꯤ ꯍꯨꯔꯥꯟꯕꯒꯤ ꯃꯑꯣꯡꯁꯦ ꯌꯦꯡꯕꯤꯌꯨꯕ ꯃꯌꯥꯝ ꯃꯣꯏꯅꯤꯅ ꯍꯧꯖꯤꯛꯁꯦ ꯒꯦꯠꯁꯦ ꯍꯥꯡꯇꯣꯛꯑ ꯊꯝꯃꯝꯃꯦꯕꯀꯣ ꯑꯩꯈꯣꯏ ꯁꯥꯏꯁꯦ ꯃꯤꯁꯨ ꯀꯥ ꯍꯦꯟꯅ ꯀꯨꯡꯕ ꯑꯣꯏꯗꯤ ꯆꯤꯛꯑꯦꯕ ꯖꯒꯥꯁꯦ ꯈꯔ ꯑꯗꯒꯤ ꯁ꯭ꯀꯨꯜ ꯆꯠꯅꯈꯤꯕ ꯑꯣꯐꯤꯁ ꯆꯠꯅꯈꯤꯕ ꯇꯥꯏꯃꯤꯡ ꯑꯗꯨꯒꯤ ꯕꯥꯔꯣ ꯄꯨꯡ ꯑꯃꯒꯤ ꯂꯝꯗꯥ ꯁ꯭ꯋꯥꯏꯗꯅꯦꯕꯀꯣ ꯈꯔ ꯆꯤꯛꯄ ꯇꯥꯏꯃꯤꯡꯗ ꯑꯗꯨꯗꯅꯤ ꯃꯣꯏꯅ ꯇꯧꯔꯤꯕꯁꯦ ꯑꯗꯣ ꯍꯧꯖꯤꯛꯁꯦ ꯒꯦꯠꯁꯦ ꯍꯥꯡꯇꯣꯛꯑꯝꯃꯦ ꯍꯥꯡꯇꯣꯛꯑꯒ ꯊꯣꯛꯈ꯭ꯔꯦꯕꯀꯣ ꯑꯗꯣ ꯃꯤꯁꯦ ꯌꯦꯡꯉꯤꯕ ꯃꯣꯏ ꯑꯅꯤꯁꯦ ꯇꯟꯖꯥꯁꯦ ꯑꯃꯨꯛ ꯍꯜꯂꯛꯏꯁꯦ ꯑꯃꯨꯛ ꯑꯥꯗ ꯑꯃꯨꯛ ꯍꯜꯂꯛꯑꯦ ꯑꯗꯨꯒ ꯑꯃꯨꯛ ꯑꯩꯒꯤ ꯁꯨꯃꯥꯡꯁꯤꯗꯅꯦꯕ ꯃꯣꯏꯅ ꯆꯪꯗꯣꯏꯁꯦ ꯒꯦꯠꯁꯤꯒꯤ ꯃꯅꯨꯡꯁꯤꯗ ꯑꯃꯨꯛ ꯌꯦꯡꯕꯤꯌꯨꯀꯣ ꯉꯥꯏꯍꯥꯛꯇꯪ ꯑꯗꯨꯝ ꯍꯨꯔꯥꯟꯕꯒꯤ ꯃꯑꯣꯡ ꯍꯥꯏꯁꯦꯀꯣ ꯅꯤꯌꯣꯝ ꯃꯣꯏꯒꯤ ꯃꯑꯣꯡ ꯅꯤꯌꯣꯝꯁꯦ ꯑꯗꯣ ꯑꯗꯨꯝ ꯑꯩꯅ ꯍꯥꯏꯖꯅꯤꯡꯕ ꯑꯃꯒ ꯑꯩꯈꯣꯏ ꯁꯨꯝ ꯁꯥꯏꯀꯜꯒꯨꯝꯕ ꯀꯩꯒꯨꯝꯕ ꯁꯨꯃꯥꯡ ꯊꯦꯂꯣꯡꯗ ꯊꯝꯕꯤꯕꯁꯦ ꯌꯥꯔꯤꯈꯩꯗꯤ ꯁꯣ ꯂꯣꯟꯁꯤꯜꯂꯒ ꯊꯝꯕꯤꯌꯨ ꯍꯧꯖꯤꯛ ꯃꯇꯝꯁꯤꯗꯀꯣ ꯃꯅꯤꯄꯨꯔ ꯑꯣꯏꯒꯦꯔꯥ ꯑꯦꯅꯤ ꯃꯐꯝ ꯑꯃꯗꯀꯣ ꯂꯩꯕ ꯃꯇꯝꯗ ꯊꯥꯖꯕ ꯌꯥꯗꯦꯕ ꯃꯥꯡꯉꯣꯏ ꯀꯥꯏꯅ ꯈꯟꯕ ꯌꯥꯕꯖꯥꯠ ꯅꯠꯇꯦ ꯑꯩꯈꯣꯏ ꯖꯒꯥꯁꯦ ꯀꯩꯁꯨ ꯍꯨꯔꯥꯟ ꯆꯤꯟꯊꯤ ꯂꯩꯕ ꯖꯒꯥ ꯅꯠꯇꯦꯕ ꯍꯥꯟꯅꯗꯤ ꯁꯦꯡꯉꯨꯇꯣ ꯍꯨꯔꯥꯟꯕ ꯑꯉꯥꯡꯁꯦ ꯈꯔ ꯆꯥꯎꯕ ꯑꯃꯒ ꯈꯔ ꯄꯤꯛꯄ ꯑꯃꯒꯅꯤ ꯑꯆꯧꯕꯁꯦ ꯑꯃꯨꯛ ꯆꯪꯁꯤꯜꯂꯛꯏꯁꯦ ꯑꯗ ꯌꯦꯡꯉꯒꯅꯤ ꯃꯣꯏꯅ ꯁꯨꯝ ꯂꯩꯔꯤꯁꯦꯀꯣ ꯍꯪꯒꯠ ꯍꯟꯗ ꯃꯤꯁꯦ ꯑꯉꯥꯡ ꯃꯆꯥꯁꯦ ꯆꯪꯁꯤꯜꯂꯛꯑꯦ ꯍꯧꯖꯤꯛꯁꯦ ꯑꯉꯥꯡ ꯃꯆꯥꯁꯦ ꯑꯃꯨꯛꯀ ꯃꯥꯏ ꯑꯦꯛꯇꯤꯡꯁꯦ ꯇꯧꯁꯤꯟꯅꯔꯤꯁꯦ ꯑꯃꯨꯛꯁꯦ ꯃꯤ ꯃꯃꯥꯡꯗ ꯃꯤꯅ ꯎꯔꯒ ꯀꯩ ꯇꯧꯗꯒꯦ ꯍꯥꯏꯕꯗꯣ ꯃꯣꯏꯁꯦ ꯌꯥꯝ ꯐꯖꯅ ꯇ꯭ꯔꯦꯟ ꯇꯧꯔꯒꯅꯤ ꯃꯣꯏ ꯂꯥꯛꯏꯁꯦ ꯃꯤ ꯈꯔ ꯂꯩꯕꯁꯤꯗꯀꯣ ꯑꯗꯨꯝ ꯂꯩꯁꯦ ꯑꯃꯨꯛ ꯌꯦꯡꯉꯒ ꯑꯩꯒꯤ ꯚꯤꯗꯤꯑꯣꯁꯦ CCTV ꯀꯦꯃꯦꯔꯥ ꯊꯝꯖꯕꯅꯤꯀꯣ ꯑꯗꯨꯗꯒꯤ ꯐꯪꯕ ꯚꯤꯗꯤꯑꯣꯅꯤ ꯂꯧꯊꯣꯛꯆꯕꯅꯤ ꯃꯌꯥꯝꯗ ꯒ꯭ꯌꯥꯟ ꯂꯧꯁꯤꯡ ꯑꯣꯏꯅꯕꯅ ꯈꯤꯇꯪ ꯑꯩꯅ ꯁꯦꯌꯔ ꯇꯧꯖꯕꯅꯤꯀꯣ ꯑꯗꯨꯅ ꯑꯉꯥꯡꯁꯤꯡꯅ ꯁꯥꯏꯀꯜ ꯊꯧꯔꯁꯨ ꯑꯉꯥꯡꯁꯤꯡꯗꯁꯨ ꯐꯖꯅ ꯁꯤꯟꯅꯔ ꯊꯝꯕꯤꯌꯣ ꯁꯣ ꯂꯣꯜꯂꯣ ꯍꯥꯏꯅ ꯑꯩꯒꯤꯁꯨ ꯑꯗꯨꯝ ꯁꯤꯟꯅꯖꯕꯅꯦ ꯂꯣꯟꯁꯨ ꯂꯣꯟꯕꯅꯦ ꯑꯗꯣ ꯅꯨꯃꯤꯠꯇꯣ ꯉꯔꯥꯡꯁꯦ ꯃꯣꯏ ꯈꯔ ꯈꯤꯇꯪ ꯕꯤꯖꯤ ꯑꯣꯏꯕꯒꯤꯀꯣ ꯍꯣꯕꯦ ꯍꯣꯕꯦ ꯇꯧꯗꯅ ꯂꯣꯜꯍꯧꯗ꯭ꯔꯕ ꯂꯣꯛꯁꯦ ꯊꯝꯍꯧꯗ꯭ꯔꯦꯕ ꯂꯣꯛ ꯇꯧꯍꯧꯗ꯭ꯔꯦ ꯑꯗꯨꯗꯅꯤ ꯃꯥꯡꯈ꯭ꯔꯤꯁꯦ ꯑꯉꯥꯡꯁꯦ ꯌꯦꯡꯉꯣ ꯀꯌꯥ ꯀꯨꯏꯅ ꯂꯦꯞꯄꯒ ꯂꯩꯔꯤꯅꯣꯀꯣ ꯑꯗꯣ ꯍꯧꯖꯤꯛꯁꯦ ꯆꯪꯈ꯭ꯔꯦ ꯃꯥꯅ ꯆꯪꯉꯤꯁꯦ ꯑꯩꯒꯤ ꯁꯨꯃꯥꯡꯗꯅꯤ ꯅꯨꯃꯤꯠꯁꯦ ꯑꯩꯁꯦ ꯊꯕꯛ ꯑꯃ ꯂꯩꯗꯅ ꯌꯨꯝꯁꯦ ꯁꯣ ꯂꯣꯟꯁꯤꯜꯂꯝꯃꯒ ꯆꯠꯊꯣꯛꯎꯕꯅꯦꯕ ꯀꯅꯥꯝꯇ ꯂꯩꯇꯕ ꯍꯥꯏꯇꯥꯔꯦꯀꯣ ꯃꯊꯛꯇꯗꯤ ꯃꯤꯗꯤ ꯂꯩ ꯑꯗꯨꯕꯨ ꯃꯊꯛꯇꯨꯗꯤ ꯃꯣꯏꯅ ꯀꯔꯤꯝꯇ ꯈꯪꯕ ꯎꯕ ꯇꯥꯕ ꯅꯠꯇꯦꯕ ꯃꯈꯥꯗ ꯇꯧꯕ ꯊꯕꯛꯁꯦ ꯅꯨꯄꯤ ꯑꯃꯗꯤ ꯌꯦꯡꯉꯝꯃ ꯆꯠꯈꯤ ꯃꯥꯁꯦ ꯍꯥꯏꯐꯦꯠ ꯆꯤꯡꯅꯕ꯭ꯔꯥ ꯈꯪꯗꯦ ꯁꯣꯝ ꯅꯥꯀꯟꯗ ꯎꯔꯤꯕ ꯅꯨꯄꯤꯁꯤꯅ ꯃꯣꯏꯁꯨ ꯍꯪꯒꯠ ꯍꯟꯗꯥꯗꯤ ꯑꯗꯨꯝ ꯊꯣꯛꯏꯕꯀꯣ ꯅꯨꯄꯤꯁꯤꯅ ꯍꯦꯛ ꯊꯣꯛꯂꯛꯄ ꯃꯇꯥꯡ ꯁ꯭ꯋꯥꯏꯗꯅꯦꯕ ꯃꯥꯅ ꯁꯥꯏꯀꯜꯁꯦ ꯏꯟꯊꯣꯛꯑ ꯄꯨꯔꯤꯁꯦ ꯅꯨꯄꯤ ꯑꯃꯗꯣ ꯑꯥꯗ ꯊꯣꯛꯈ꯭ꯔꯤꯁꯦ ꯅꯨꯄꯤꯁꯤꯁꯨ ꯈꯪꯄꯣꯠꯇꯦꯗꯣ ꯍꯨꯔꯥꯟꯕꯅꯦ ꯍꯥꯏꯗꯤ ꯄꯨꯈ꯭ꯔꯦ ꯁꯥꯏꯀꯜ ꯄꯨꯈ꯭ꯔꯦ ꯑꯩꯈꯣꯏ ꯁꯥꯏꯀꯜ ꯄꯨꯈ꯭ꯔꯦ ꯁꯥꯏꯀꯜꯁꯦ ꯒꯤꯌꯥꯔ ꯄꯥꯟꯕ ꯁꯥꯏꯀꯜꯅꯤ ꯒꯤꯌꯥꯔ ꯁꯥꯏꯀꯜꯅꯤ ꯑꯗꯨꯒ ꯍꯟꯁꯨ ꯍꯜꯂꯤꯕ ꯁꯥꯏꯀꯜꯅꯤ ꯏꯊꯧ ꯊꯧꯅꯗꯕ ꯁꯤꯅꯤ ꯌꯥꯝ ꯅꯨꯡꯉꯥꯏꯇꯦ ꯑꯩ ꯁꯥꯏꯀꯜ ꯃꯥꯡꯈꯤꯕꯒꯤꯀꯣ ꯋꯥꯈꯜꯁꯦ ꯐ꯭ꯔꯦꯟ ꯃꯌꯥꯝꯁꯨ ꯄꯣꯠ ꯆꯩ ꯆꯦꯛꯁꯤꯟꯅ ꯊꯝꯕꯤꯌꯨ